ꯍꯤꯌꯥꯏ ꯂꯩꯃꯗꯤ ꯃꯄꯥꯒ ꯔꯥꯖꯀꯅ ꯁꯥꯟꯅꯔꯤꯕ ꯋꯥꯔꯤꯗꯣ ꯂꯣꯟꯅ ꯇꯥꯍꯧꯔꯦ꯫ ꯔꯥꯖꯅ ꯌꯨꯍꯦꯟꯕꯒꯤ ꯃꯃꯧ ꯅꯨꯄꯤ ꯑꯣꯏꯅꯤ ꯍꯥꯏꯔꯝꯕꯗꯨꯗ ꯃꯁꯥꯗꯣ ꯍꯔꯥꯎꯕꯅ ꯃꯊꯨꯝ ꯃꯔꯥꯡ ꯍꯧꯔꯝꯃꯤ꯫ ꯏꯌꯥ! ꯑꯁ! ꯃꯤꯍꯨꯟꯁꯦ, ꯃꯤꯍꯨꯟꯁꯦ ꯗꯪ ꯗꯪ ꯆꯣꯡꯉꯤ꯫ ꯑꯩꯅ ꯅꯨꯡꯁꯤꯕ ꯅꯨꯄꯥꯒꯤ ꯃꯄꯥꯅ ꯑꯩꯕꯨ ꯃꯧ ꯑꯣꯏꯅꯤ ꯍꯥꯏꯔꯝꯃꯦ꯫ ꯑꯌꯥ! ꯌꯥꯏ ꯃꯁꯥꯗꯨ ꯍꯔꯥꯎꯕꯅ ꯂꯩꯐꯝ ꯈꯪꯗ꯭ꯔꯦ꯫ ꯇꯤꯚꯤ ꯊꯥꯔꯒ ꯖꯒꯣꯏ ꯁꯥꯔꯤ꯫ ꯑꯁꯨꯝꯅ ꯃꯇꯝ ꯈꯔ ꯍꯧꯈ꯭ꯔꯦ꯫ ꯁꯣꯝꯗꯁꯨ ꯍꯦꯔꯣ ꯃꯔꯤꯗꯣ ꯇ꯭ꯌꯨꯁꯟ ꯆꯠꯂꯦ꯫ ꯇ꯭ꯌꯨꯁꯟ ꯃꯐꯝꯗꯁꯨ ꯃꯈꯣꯏ ꯅꯨꯄꯤ ꯃꯔꯤꯗꯨꯒ ꯄꯨꯜꯂꯤ ꯇ꯭ꯌꯨꯁꯟ ꯃꯐꯝꯗ꯫ ꯌꯥꯏꯅ ꯌꯨꯍꯦꯟꯕꯕꯨ ꯂꯣꯟꯅ ꯂꯣꯟꯅ ꯌꯦꯡꯖꯩ꯫ ꯍꯦꯟꯊꯣꯏꯕꯁꯨ ꯌꯥꯏꯕꯨ ꯇꯨꯃꯤꯟ ꯇꯨꯃꯤꯟ ꯂꯣꯟꯅ ꯂꯣꯟꯅ ꯌꯦꯡꯖꯩ꯫ ꯑꯁꯨꯝꯅ ꯑꯁꯨꯝ ꯊꯥ ꯈꯔ ꯍꯧꯈ꯭ꯔꯦ꯫ ꯃꯈꯣꯏ ꯀ꯭ꯂꯥꯁ 10 ꯀꯥꯔꯦ꯫ ꯅꯣꯡꯃ ꯍꯦꯔꯣ ꯃꯔꯤꯗꯣ ꯅꯨꯄꯤ ꯉꯥꯛꯇ ꯇꯝꯕ ꯁ꯭ꯀꯨꯜꯗ ꯁꯥꯏꯟꯁ ꯑꯦꯛꯖꯤꯕꯤꯁꯟ ꯆꯠꯂꯝꯃꯤ꯫ ꯃꯈꯣꯏ ꯃꯔꯤꯗꯨ ꯌꯥꯝ ꯂꯦꯝꯅ ꯀꯥꯛꯅ ꯁ꯭ꯀꯨꯜꯗ ꯆꯪꯂꯛꯏ꯫ ꯍꯦꯔꯣ ꯃꯔꯤꯗꯨ ꯎꯕꯗ ꯁ꯭ꯀꯨꯜꯗꯨꯒꯤ ꯁꯥꯇ꯭ꯔꯤ ꯄꯨꯝꯕ ꯉꯥꯎꯗꯕ ꯌꯥꯎꯔꯝꯗꯦ꯫ ꯅꯨꯄꯤ ꯑꯃꯅ, "ꯋꯥꯎ!" ꯅꯨꯄꯤ ꯑꯃꯅꯁꯨ, "ꯀꯩ ꯈꯨꯐꯖꯅꯣ ꯑꯁꯤꯗꯤ? ꯏꯃꯥꯅ ꯄꯣꯛꯄꯗꯩ ꯑꯁꯨꯃꯥꯏꯅ ꯐꯖꯕ ꯅꯨꯄꯥꯒ ꯎꯖꯗ꯭ꯔꯤꯌꯦ꯫ ꯑꯁ, ꯑꯩꯗꯤ ꯉꯥꯎꯔꯦꯗ꯫ ꯁꯥꯏꯅꯤꯛ ꯁ꯭ꯀꯨꯜꯗ ꯑꯁꯨꯃꯥꯏꯅ ꯐꯖꯕ ꯅꯨꯄꯥ ꯀꯥꯔꯝꯅꯤꯒ ꯈꯜꯂꯨꯗꯤ꯫ ꯋꯥꯡ ꯆꯥꯎꯔꯒ ꯐꯤꯒꯔꯒꯁꯦ ꯌꯥꯝ ꯅꯩꯌꯦꯃꯤ꯫ ꯃꯣꯏ ꯃꯔꯤꯁꯦ ꯂꯣꯏꯅ ꯐꯖꯩ꯫ ꯑꯗꯣ ꯃꯁꯛ ꯆꯞ ꯃꯥꯟꯅꯕ ꯇ꯭ꯋꯤꯟꯁꯤꯅ ꯈꯔꯗꯤ ꯍꯦꯜꯂꯤ꯫ ꯍꯣꯔꯦꯟ ꯄ꯭ꯔꯣꯒ꯭ꯔꯥꯝ ꯂꯣꯏꯔꯒ ꯊꯣꯛꯂꯛꯄꯗ ꯅꯝꯕꯔꯒ FB ꯑꯦꯀꯥꯎꯟꯒ ꯍꯪꯍꯧꯁꯦ ꯃꯔꯤꯁꯤꯒꯤ꯫ ꯌꯥꯏ, ꯌꯥꯏ꯫" ꯑꯁꯣꯝꯗ ꯄ꯭ꯔꯣꯒ꯭ꯔꯥꯝ ꯂꯣꯏꯔꯒ ꯍꯦꯔꯣ ꯃꯔꯤꯗꯨ ꯆꯠꯀꯦ ꯊꯣꯛꯂꯛꯏ꯫ ꯅꯨꯄꯤ ꯑꯍꯨꯝꯗꯨꯁꯨ ꯅꯨꯄꯥ ꯃꯔꯤꯗꯨꯅ ꯊꯣꯛꯂꯛꯄ ꯉꯥꯏꯗꯨꯅ ꯂꯩꯔꯤꯕꯅꯤ꯫ "ꯍꯥꯏ, ꯌꯥꯝ ꯐꯖꯩꯀꯣ ꯅꯣꯏ ꯃꯔꯤꯁꯦ꯫" ꯅꯨꯄꯤ ꯑꯃꯅ ꯑꯃꯨꯛ ꯍꯥꯏꯔꯛꯏ, "ꯅꯣꯏꯒꯤ ꯃꯤꯡꯒ ꯐꯣꯟ ꯅꯝꯕꯔꯒ FB ꯑꯦꯀꯥꯎꯟꯒ ꯑꯝꯇ ꯍꯥꯏꯔꯝꯃꯨ꯫" ꯍꯦꯔꯣ ꯃꯔꯤꯗꯨ ꯌꯥꯝ ꯀꯥꯛꯅ ꯍꯟꯅꯐꯥꯎ ꯌꯦꯡꯗꯅ ꯆꯠꯀꯦ ꯇꯧꯏ꯫ ꯃꯔꯤꯗꯨꯅ ꯆꯠꯀꯦ ꯇꯧꯕꯒꯤ ꯅꯨꯄꯤ ꯑꯃꯅ, "ꯑꯁ, ꯌꯥꯝ ꯀꯥꯛꯏꯀꯣ, ꯃꯁꯛ ꯐꯖꯕꯩ ꯀꯥꯛꯂꯤꯔꯣ? ꯅꯨꯄꯥ ꯑꯌꯥꯝꯕ ꯑꯩꯈꯣꯏ ꯑꯍꯨꯝꯁꯦ ꯎꯕꯗ ꯉꯥꯎꯗꯕ ꯌꯥꯎꯗꯦ꯫ ꯑꯗꯨꯒ ꯅꯣꯏ ꯃꯔꯤꯅ ꯍꯟꯅ ꯐꯥꯎꯕ ꯌꯦꯡꯗ꯭ꯔꯤꯁꯤꯕꯨ ꯃꯤꯠꯀ ꯁꯣꯛꯂꯕꯣ?" ꯌꯨꯍꯦꯟꯕ ꯆꯠꯂꯝꯕꯗꯒꯤ ꯆꯞ ꯂꯦꯞꯄꯤ ꯋꯥꯗꯨ ꯇꯥꯕꯗ꯫ ꯇꯨꯡꯂꯣꯝꯗ ꯑꯣꯟꯊꯣꯛꯂꯒ ꯅꯨꯄꯤꯗꯨꯗ ꯌꯥꯝ ꯈꯥꯕ ꯃꯤꯠꯌꯦꯡꯗ ꯌꯦꯡꯉꯤ꯫ ꯌꯨꯍꯦꯟꯕ ꯃꯥꯏꯊꯣꯡꯗ ꯀꯔꯦꯝꯅꯕ ꯃꯤꯅꯣꯛ ꯑꯃ ꯅꯣꯛꯂꯒ ꯍꯥꯏꯔꯛꯏ, "ꯅꯃꯥꯏꯁꯤꯡꯗꯣ ꯂꯣꯏꯅ ꯋꯥꯎꯔꯦ꯫ ꯃꯤꯔꯔ ꯌꯦꯡꯕꯤꯔꯛꯇ꯭ꯔꯕꯣ? ꯅꯠꯇ꯭ꯔꯒ ꯃꯤꯠ ꯁꯣꯛꯄꯒꯤ ꯎꯔꯛꯇꯕꯩꯔꯣ?" ꯅꯨꯄꯤꯈꯩꯗꯣ ꯌꯨꯍꯦꯟꯕꯒꯤ ꯋꯥꯗꯨꯗ ꯏꯀꯥꯏꯗꯨꯅ ꯂꯨꯞꯊꯔꯒ ꯂꯩ꯫ ꯍꯦꯟꯊꯣꯏꯕꯅ ꯃꯈꯥ ꯇꯥꯔꯛꯏ ꯑꯃꯨꯛ, "ꯍꯧꯖꯤꯛ ꯃꯇꯝꯁꯦ ꯅꯨꯄꯤꯅ ꯑꯣꯏꯅ ꯅꯨꯄꯥ ꯂꯛꯅꯔꯕ꯭ꯔꯣ? ꯑꯁꯨꯛ ꯀꯨꯏꯕꯁꯦ ꯅꯨꯄꯥ ꯑꯩꯈꯣꯏ ꯐꯥꯎꯕ ꯅꯨꯄꯤ ꯂꯛꯅꯗꯦ꯫ ꯍꯟꯅꯁꯨ ꯌꯦꯡꯂꯨꯗꯦ꯫ ꯑꯗꯨꯒ ꯅꯣꯏꯗꯤ ꯅꯨꯄꯥꯒ ꯂꯛꯅꯩꯅꯦ, ꯀꯤꯕꯨ ꯀꯤꯀꯣ꯫" ꯔꯣꯍꯟ ꯅꯣꯛꯐꯦꯠ ꯇꯧꯅ, "ꯌꯥꯝ ꯐꯖꯔꯕꯁꯨ ꯃꯉꯥꯏꯔꯦ ꯇꯧꯔꯤꯕ ꯏꯔꯥꯡꯗꯨꯒ꯫" ꯁꯥꯒꯟ ꯅꯣꯛꯃꯤ ꯅꯣꯛꯃꯤ ꯇꯧꯔꯒ ꯍꯥꯏꯔꯛꯏ, "ꯃꯁꯛꯁꯨ ꯊꯤꯃꯜꯂꯦ꯫ ꯊꯤꯕ ꯃꯇꯩ ꯏꯀꯥꯏ ꯈꯪꯗꯦ ꯍꯥꯏꯕꯗꯨꯅꯤ ꯃꯣꯏꯁꯦ꯫" ꯔꯣꯍꯟꯅ, "ꯃꯣꯏ ꯁ꯭ꯀꯨꯜꯁꯤꯒꯤ ꯍꯧꯅꯕꯤꯅꯦ ꯚꯥꯏ, ꯆꯠꯁꯤ, ꯊꯦꯡꯈ꯭ꯔꯅꯤ꯫" ꯃꯔꯤꯗꯨ ꯆꯠꯀꯦ ꯇꯧꯏ꯫ ꯌꯨꯍꯦꯟꯕꯅ, "ꯉꯥꯏꯈꯣ ꯑꯝꯇ꯫" ꯌꯨꯍꯦꯟꯕꯅ ꯉꯥꯏꯈꯣ ꯍꯥꯏꯕꯒꯤ ꯅꯨꯄꯥ ꯑꯍꯨꯝꯗꯨ ꯆꯞ ꯂꯦꯞꯄꯤ꯫ ꯌꯨꯍꯦꯟꯕ ꯃꯈꯨꯠꯇꯣ ꯄꯣꯀꯦꯠꯇ ꯍꯥꯞꯆꯤꯜꯂꯒ ꯌꯥꯝ ꯂꯦꯝꯅ ꯅꯨꯄꯤꯈꯩꯗꯨꯗ ꯍꯥꯏꯔꯛꯏ, "ꯅꯨꯄꯤ ꯍꯥꯏꯁꯤꯗꯤ ꯂꯦꯝꯅ ꯂꯩꯒꯗꯕꯅꯤ꯫ ꯅꯈꯣꯏ ꯈꯔꯅ ꯖꯨꯠ ꯆꯥꯗ꯭ꯔꯒ ꯅꯈꯣꯏꯒꯤ ꯁ꯭ꯀꯨꯜꯁꯤ ꯇꯝꯂꯤꯕ ꯅꯃꯥꯟꯅꯕꯤ ꯃꯌꯥꯝ ꯆꯦꯟꯗꯔꯤꯗꯣ, ꯃꯈꯣꯏꯅ ꯀꯌꯥꯝ ꯅꯨꯡꯉꯥꯏꯔꯝꯃꯣꯏ ꯍꯥꯏꯕꯗꯣ ꯄꯥꯎꯗꯔ ꯊꯥꯔꯒ ꯂꯩꯗꯣꯏ ꯁꯔꯨꯛꯄꯨꯗꯤ ꯋꯥꯈꯜꯗꯣ ꯈꯜꯂꯨꯃꯨꯅ꯫" ꯌꯨꯍꯦꯟꯕ ꯋꯥꯗꯣ ꯍꯥꯏꯔꯝꯂꯒ ꯂꯦꯝꯅ ꯆꯠꯈꯤ꯫ ꯑꯍꯨꯝꯗꯨꯁꯨ ꯌꯨꯍꯦꯟꯕꯗ ꯅꯣꯛꯃꯤ ꯅꯣꯛꯃꯤ ꯌꯦꯡꯂꯒ ꯃꯇꯨꯡ ꯏꯟꯅꯔꯛꯏ꯫ ꯅꯨꯄꯤꯈꯩꯗꯣ ꯍꯦꯔꯣ ꯃꯔꯤꯗꯨꯅ ꯆꯩꯔꯝꯕꯗꯨꯗ ꯏꯀꯥꯏꯕꯅ ꯃꯃꯥꯏꯗꯣ ꯅꯣꯟꯊꯔꯒ ꯈꯥꯡꯗꯨꯅ ꯂꯩꯍꯧꯏ꯫ ꯁꯣꯝꯗꯅ ꯕꯦꯡꯒ꯭ꯂꯣꯔꯗ ꯂꯩꯔꯤꯕ ꯆꯟꯗ꯭ꯔꯒꯤ ꯃꯆꯥꯅꯨꯄꯤ ꯑꯍꯟ ꯑꯗꯣ ꯐꯣꯟꯗ ꯋꯥꯔꯤ ꯁꯥꯟꯅꯔꯤ꯫ "ꯑꯦꯛꯖꯥꯝꯁꯨ ꯂꯣꯏꯔꯦ, ꯃꯈꯥꯗꯤ ꯀꯥꯏꯗ ꯇꯧꯕ ꯇꯥꯔꯒꯦ?" "ꯑꯩꯗꯤ ꯅꯪꯅ ꯇꯧꯕ ꯃꯐꯝꯗ ꯇꯧꯗꯅ ꯀꯥꯏꯗ ꯇꯧꯒꯅꯤ?" "ꯑꯦ, ꯌꯥꯔꯦꯍꯦ ꯅꯪꯁꯨ, ꯏꯇꯨꯡ ꯀꯨꯏꯅ ꯍꯦꯛ ꯏꯅꯩ꯫ ꯑꯗꯣ ꯑꯦꯛꯖꯥꯝꯒꯤ ꯔꯤꯖꯜꯇꯤ ꯀꯝꯗꯧꯔꯛꯇꯧ ꯃꯥꯟꯒꯦ ꯅꯪꯕꯣ?" "ꯈꯪꯗꯦꯗ, ꯄꯥꯁ ꯇꯧꯔꯛꯀꯅꯤ ꯍꯥꯏꯗꯨꯅꯤ꯫ ꯑꯗꯣ ꯅꯪꯗꯤ ꯍꯩꯕꯅꯤꯅ ꯄꯣꯖꯤꯁꯟ ꯌꯥꯎꯗꯣꯏ ꯑꯣꯏꯔꯝꯅꯤ, 10ꯗꯁꯨ ꯌꯥꯎꯕꯅꯤꯅ꯫" "ꯏꯁ, ꯅꯪꯗꯤ ꯍꯩꯇꯕꯩ ꯇꯥꯏꯞꯇ ꯋꯥ ꯉꯥꯡꯉꯤ꯫ ꯑꯩꯁꯨ ꯍꯩꯖꯗꯕꯗꯣ, ꯅꯪꯅꯤ ꯌꯥꯝ ꯍꯩꯔꯤꯁꯦ꯫" "ꯑꯩꯒ ꯍꯩꯖꯗꯦꯀꯣ, ꯅꯪꯗꯤ 10ꯗ ꯐꯤꯐ ꯄꯣꯖꯤꯁꯟ ꯌꯥꯎꯔꯤꯗꯨꯅꯤ꯫" "ꯑꯣ, ꯑꯗꯨꯗꯤ ꯊꯥꯔꯠꯇ ꯂꯦꯞꯈꯤꯕ ꯃꯤꯗꯨꯅ ꯅꯪ ꯅꯠꯇꯕ ꯃꯌꯥꯡ ꯅꯨꯄꯥꯔꯣ?" ꯋꯥꯔꯤ ꯁꯥꯟꯅꯔꯤꯉꯩꯗ ꯆꯟꯗ꯭ꯔꯅ ꯃꯆꯥꯅꯨꯄꯤꯗ ꯀꯣꯜ ꯇꯧꯔꯛꯏ꯫ "ꯍꯜꯂꯣ, ꯇꯥꯕ꯭ꯔꯣ? ꯅꯪ ꯑꯝꯇ ꯑꯃꯨꯛ ꯊꯝꯃꯣ꯫ ꯑꯩꯈꯣꯏ ꯕꯕꯥ ꯐꯣꯟ ꯇꯧꯔꯛꯏ, ꯑꯩ ꯑꯝꯇ ꯄꯥꯏꯒꯦꯀꯣ꯫" "ꯍꯣꯏ, ꯄꯥꯏꯔꯣ, ꯄꯥꯏꯔꯣ꯫" "ꯍꯜꯂꯣ, ꯕꯕꯥ꯫" "ꯍꯜꯂꯣ, ꯏꯆꯥ ꯊꯣꯏꯕꯤ, ꯑꯦꯛꯖꯥꯝ ꯅꯨꯡꯉꯥꯏꯔꯝꯕ꯭ꯔꯣ?" "ꯌꯥꯝ ꯅꯨꯡꯉꯥꯏꯔꯝꯃꯦ ꯕꯕꯥ꯫" "ꯏꯆꯥ ꯊꯣꯏ, ꯅꯪ ꯍꯌꯦꯡ ꯑꯌꯨꯛꯀꯤ ꯇꯤꯀꯦꯠ ꯀꯛꯂꯕꯅꯤ, ꯄꯣꯠ ꯆꯩ ꯂꯣꯏꯁꯤꯜꯂꯣꯀꯣ꯫" "ꯀꯩꯒꯤꯅꯣ ꯕꯕꯥ, ꯑꯁꯨꯛ ꯊꯨꯅ ꯇꯤꯀꯦꯠ ꯀꯛꯂꯤꯁꯤꯕꯣ?" "ꯏꯆꯥ ꯊꯣꯏ, ꯀꯔꯤꯁꯨ ꯇꯧꯗꯦ꯫ ꯏꯆꯥꯒꯤ ꯅꯨꯡꯁꯤꯕ ꯁꯛꯇꯝꯗꯣ ꯎꯗꯕ ꯀꯨꯏꯔꯦ, ꯑꯗꯨꯒꯤ ꯎꯅꯤꯡꯃꯟꯕꯒꯤ ꯇꯧꯕꯅꯤꯗ꯫" "ꯕꯕꯥ, ꯍꯌꯦꯡꯗꯤ ꯏꯃꯥꯟꯅꯕꯤ ꯃꯌꯥꯝ ꯑꯃꯗꯤ ꯑꯣꯖꯥꯁꯤꯡꯒ ꯑꯩꯈꯣꯏ ꯄꯨꯟꯅ ꯐꯤꯌꯔꯋꯦꯜ ꯂꯩꯌꯦ꯫ ꯑꯩꯁꯨ ꯌꯥꯎꯅꯤꯡꯉꯦ꯫ ꯑꯗꯣ ꯕꯕꯥ, ꯌꯥꯔꯗꯤ ꯍꯌꯦꯡꯁꯦ ꯑꯩ ꯂꯥꯛꯅꯤꯡꯗꯦꯕ꯫" ꯊꯣꯏꯕꯤ, ꯅꯪ ꯅꯃꯥꯒꯤ ꯑꯔꯩꯕ ꯁꯛꯇꯝꯁꯦ ꯑꯃꯨꯛꯇ ꯌꯦꯡꯍꯧꯔꯨ ꯂꯥꯎ꯫" "ꯕꯕꯥ, ꯀꯩꯅꯣ? ꯀꯩꯅꯣ ꯍꯥꯏꯗꯣ? ꯏꯃꯥ ꯀꯩꯗꯧꯔꯒꯦ?" "ꯅꯃꯥꯗꯣ ꯑꯩꯈꯣꯏ ꯃꯌꯥꯝꯕꯨ ꯊꯥꯗꯣꯛꯂꯒ ꯆꯠꯈ꯭ꯔꯦꯅꯦ꯫" ꯂꯤꯛꯂꯥꯏ ꯃꯄꯥꯒꯤ ꯋꯥꯗꯨ ꯇꯥꯕꯗ ꯃꯄꯤ ꯇꯞꯅ ꯇꯞꯅ ꯂꯦꯞꯄ ꯂꯩꯇꯅ ꯁꯤꯟꯊꯔꯛꯏ꯫ ꯐꯣꯟꯁꯨ ꯂꯩꯃꯥꯏꯗ ꯇꯥꯈꯤꯕ ꯈꯪꯍꯧꯗꯦ꯫ "ꯍꯜꯂꯣ, ꯊꯣꯏ, ꯇꯥꯕ꯭ꯔꯣ? ꯇꯥꯕ꯭ꯔꯣ, ꯊꯣꯏ?" ꯂꯤꯛꯂꯥꯏꯒꯤ ꯐꯣꯟꯗꯤ ꯃꯈꯥꯗ ꯇꯥꯕꯗꯒꯤ ꯁ꯭ꯋꯤꯆ ꯑꯣꯐ ꯂꯩꯈ꯭ꯔꯦ꯫ "ꯏꯃꯥ, ꯅꯆꯥꯕꯨ ꯀꯔꯤꯒꯤ ꯊꯥꯗꯣꯛꯇꯨꯅ ꯆꯠꯂꯤꯕꯅꯣ?" ꯃꯅꯦ ꯇꯝꯐꯥꯁꯨ ꯅꯨꯡꯉꯥꯏꯇꯅ ꯆꯪꯂꯛꯏ꯫ "ꯊꯣꯏ꯫" ꯂꯤꯛꯂꯥꯏ ꯃꯅꯦꯗ ꯀꯣꯟꯁꯤꯟꯗꯨꯅ, "ꯅꯦꯅꯦ, ꯃꯃꯥꯗꯣ꯫" ꯃꯁꯥꯗꯨ ꯀꯞꯅ ꯀꯞꯅ ꯋꯥ ꯉꯥꯡꯕ ꯐꯥꯎꯕ ꯉꯝꯗ꯭ꯔꯦ꯫ ꯇꯝꯐꯥ ꯅꯨꯡꯉꯥꯏꯇꯅ, "ꯊꯣꯏ, ꯅꯦꯅꯦ ꯈꯪ꯫ ꯅꯦꯅꯦꯒ ꯅꯣꯏ ꯕꯕꯥꯒꯅ ꯏꯆꯥꯒꯤ ꯑꯦꯛꯖꯥꯝ ꯁꯣꯏꯒꯅꯤ ꯈꯟꯕꯗꯒꯤ ꯍꯥꯏꯗꯕꯅꯤ꯫ ꯅꯦꯅꯦ, ꯃꯇꯧ ꯀꯔꯝꯅ ꯏꯃꯥꯗꯣ ꯑꯩꯈꯣꯏ ꯃꯌꯥꯝ ꯊꯥꯗꯣꯛꯇꯨꯅ ꯆꯠꯂꯤꯕꯅꯣ?" "ꯒꯥꯔꯤ ꯑꯦꯛꯁꯤꯗꯦꯟ ꯊꯣꯛꯄꯅꯦ꯫ ꯃꯇꯝ ꯈꯔ ꯍꯣꯁꯄꯤꯇꯥꯜꯗ ꯂꯥꯌꯦꯡꯗꯨꯅ ꯂꯩꯕꯅꯤ꯫ ꯑꯗꯨꯕꯨ ꯍꯧꯖꯤꯛ ꯂꯩꯇ꯭ꯔꯦ ꯍꯥꯏꯅ ꯄꯥꯎ ꯄꯤꯔꯛꯄꯅꯤ꯫" ꯂꯤꯛꯂꯥꯏ ꯃꯃꯥꯕꯨ ꯄꯦꯟꯅ ꯀꯧꯖꯗꯨꯅ ꯀꯞꯂꯤ꯫ "ꯏꯃꯥ, ꯑꯩ ꯅꯪ ꯌꯥꯝ ꯎꯅꯤꯡꯉꯤ꯫ ꯏꯃꯥꯒꯤ ꯇꯝꯄꯥꯛꯇ ꯁꯥꯟꯅꯖꯕꯗꯣ ꯐꯪꯂꯔꯣꯏꯗ꯭ꯔꯣ, ꯏꯃꯥ?" ꯇꯝꯐꯥꯅ ꯂꯤꯛꯂꯥꯏꯕꯨ ꯊꯦꯝꯖꯤꯟꯕꯤ꯫ ꯅꯨꯃꯤꯠꯇꯣ ꯍꯧꯈ꯭ꯔꯦ꯫ ꯑꯌꯨꯛ ꯑꯉꯟꯕꯒꯤ ꯐ꯭ꯂꯥꯏꯠ꯫ ꯂꯤꯛꯂꯥꯏ ꯏꯝꯐꯥꯜꯗ ꯊꯨꯡꯂꯔꯦ꯫ ꯃꯁꯥꯗꯣ ꯃꯌꯨꯝ ꯌꯧꯅꯤꯡꯕꯅ ꯒꯥꯔꯤ ꯑꯃ ꯐꯥꯔꯒ ꯄ꯭ꯔꯞ ꯄ꯭ꯔꯞ ꯃꯌꯨꯝꯗ ꯌꯧꯔꯛꯅꯕ ꯍꯣꯠꯅꯖꯩ꯫ ꯂꯤꯛꯂꯥꯏ ꯉꯥꯏꯉꯝꯗꯕꯒꯤ ꯃꯁꯥꯗꯣ ꯂꯩꯇꯥꯐꯝ ꯈꯪꯖꯗꯦ꯫ "ꯀꯀꯥ, ꯒꯥꯔꯤꯁꯦ ꯈꯔ ꯊꯨꯅ ꯊꯧꯕꯤꯌꯣ꯫" "ꯏꯕꯦꯝꯃ, ꯄꯥꯈꯠꯀꯅꯨ, ꯄꯥꯈꯠꯀꯅꯨ꯫ ꯀꯀꯥ ꯒꯥꯔꯤ ꯀꯟꯅ ꯊꯧꯔꯤꯕꯅꯤꯀꯣ꯫" ꯉꯥꯏꯍꯥꯛ ꯒꯥꯔꯤ ꯊꯧꯔꯕ ꯃꯇꯨꯡ ꯃꯌꯨꯝ ꯌꯧꯔꯛꯏ꯫ ꯃꯁꯥꯗꯣ ꯄꯥꯈꯠꯄꯅ ꯌꯥꯗ꯭ꯔꯦ꯫ ꯍꯥꯊꯨ ꯍꯥꯊꯨ ꯇꯧꯕꯅ ꯐꯣꯟꯗꯣ ꯒꯥꯔꯤꯗꯨꯗ ꯇꯥꯍꯧꯔꯦ꯫ ꯃꯆꯥꯅꯨꯄꯤꯗꯣ ꯃꯌꯨꯝꯗ ꯀꯟꯅ ꯆꯦꯟꯁꯤꯜꯂꯛꯏ꯫ ꯁꯨꯃꯥꯡꯗ ꯊꯥꯡꯗꯣꯛꯇꯨꯅ ꯊꯝꯂꯤꯕ ꯃꯃꯥꯕꯨ ꯀꯧꯗꯨꯅ ꯀꯞꯂꯤ꯫ "ꯏꯃꯥ, ꯍꯧꯒꯠꯂꯣꯁꯦ, ꯑꯩ ꯂꯥꯛꯑꯦ ꯏꯃꯥ꯫ ꯅꯪ ꯑꯩꯕꯨ ꯊꯥꯗꯣꯛꯇꯨꯅ ꯆꯠꯈꯤꯅꯣ ꯏꯃꯥ꯫ ꯏꯃꯥ, ꯍꯧꯒꯠꯂꯣꯁꯦ꯫" ꯌꯥꯏꯃꯆꯦꯒꯤ ꯃꯅꯥꯛꯇ ꯆꯪꯂꯒ, "ꯆꯦꯆꯦ, ꯏꯃꯥꯁꯦ ꯑꯩꯈꯣꯏꯕꯨ ꯊꯥꯗꯣꯛꯇꯨꯅ ꯆꯠꯈ꯭ꯔꯦ꯫ ꯑꯝꯇ ꯈꯥꯝꯃꯣ ꯆꯤꯆꯦ꯫ ꯅꯪ ꯌꯥꯝ ꯎꯅꯤꯡꯉꯦ ꯍꯥꯏꯔꯝꯕꯅꯤ ꯏꯃꯥꯁꯦ꯫ ꯏꯃꯥ, ꯏꯃꯥ ꯍꯧꯒꯠꯂꯣ꯫ ꯆꯤꯆꯦ ꯂꯥꯛꯑꯦ꯫ ꯆꯤꯆꯦꯅ ꯀꯧꯔꯤꯁꯦ ꯇꯥꯗ꯭ꯔꯕꯣ?" ꯆꯟꯗ꯭ꯔ ꯃꯆꯥꯁꯤꯡꯒꯤ ꯃꯇꯧꯗꯣ ꯌꯦꯡꯕ ꯉꯝꯂꯝꯗꯦ꯫ ꯂꯩꯔꯝꯕ ꯃꯤꯌꯥꯝ ꯄꯨꯝꯕ ꯃꯆꯥ ꯑꯅꯤꯒꯤ ꯃꯇꯧꯗꯨ ꯎꯕꯗ ꯀꯞꯇꯕ ꯑꯃꯠꯇ ꯌꯥꯎꯗ꯭ꯔꯦ꯫ ꯑꯗꯨꯕꯨ ꯂꯩꯀꯥꯏꯒꯤ ꯅꯨꯄꯤ ꯈꯔꯗꯤ ꯂꯤꯛꯂꯥꯏ ꯎꯕꯗ ꯃꯣꯏ ꯃꯁꯦꯟ ꯃꯨꯔꯨꯝ ꯃꯨꯔꯨꯝ ꯁꯣꯟꯅꯔꯛꯏ꯫ ꯖꯃꯤꯂꯥꯅ, "ꯄꯥꯕꯨꯡꯒꯤ ꯅꯨꯄꯤ ꯂꯩꯇ꯭ꯔ ꯐꯥꯎꯕ ꯇꯝꯐꯥꯗꯣ ꯍꯦꯛ ꯂꯥꯛꯇꯦꯅꯦ꯫" ꯊꯝꯕꯥꯜꯅ, "ꯃꯤ ꯃꯤꯒꯤ ꯙꯔꯃꯅꯤ꯫ ꯇꯝꯐꯥ ꯂꯥꯛꯇꯕꯒ ꯂꯥꯏꯔꯤ, ꯆꯟꯗ꯭ꯔꯒꯤ ꯃꯆꯥꯅꯨꯄꯤ ꯑꯍꯟꯁꯤꯗꯤ ꯈꯨꯐꯖ ꯑꯃ ꯇꯧꯏꯅꯤ꯫" ꯊꯔꯣꯅ, "ꯐꯖꯈ꯭ꯔꯦ, ꯐꯖꯈ꯭ꯔꯦ, ꯑꯣꯟꯊꯣꯛꯅ, ꯑꯣꯟꯊꯣꯛꯅ ꯐꯖꯈ꯭ꯔꯦ꯫ ꯃꯅꯥꯎꯅꯨꯄꯤ ꯑꯁꯦ ꯐꯖꯩꯌꯦꯅ ꯅꯍꯥꯟꯗꯒꯤ ꯂꯩꯕꯅꯤ꯫ ꯑꯗꯨꯕꯨ ꯃꯁꯤ ꯑꯁꯤꯅ ꯑꯃꯨꯛꯀ ꯍꯦꯟꯅ ꯐꯖꯩ꯫" ꯄꯤꯁꯛꯅ, "ꯃꯥꯗꯤ ꯅꯍꯥꯟꯈꯩ ꯎꯗꯦꯃꯤ꯫" ꯖꯃꯤꯂꯥꯅ, "ꯍꯣ, ꯄꯤꯛꯂꯤꯉꯩꯗ ꯃꯄꯥꯟꯗ ꯂꯩꯕꯅꯤ꯫ ꯃꯅꯦꯒ ꯃꯅꯤꯄꯨꯔꯗꯅꯦ ꯁꯨꯡꯊꯣꯛ ꯊꯣꯛꯂꯛꯇꯕ ꯆꯍꯤ 7-8 ꯁꯨꯔꯕꯅꯤ꯫ ꯉꯁꯤꯁꯨ ꯃꯅꯝꯃ ꯂꯩꯇ꯭ꯔꯁꯤ ꯐꯥꯎꯕ ꯊꯣꯛꯂꯛꯇ꯭ꯔꯤꯁꯦ꯫ ꯑꯩꯅ ꯍꯥꯏꯗꯤ ꯇꯝꯐꯥꯗꯨꯕꯨ ꯉꯥꯎꯔ ꯆꯠꯂꯁꯤꯅꯤ꯫" ꯊꯝꯕꯥꯜꯅ, "ꯑꯁ ꯖꯃꯤꯂꯥ, ꯇꯝꯐꯥ ꯉꯥꯎꯒꯦ ꯉꯥꯎꯁꯅꯨ, ꯃꯤ ꯃꯤꯒꯤ ꯙꯔꯃꯅꯤ꯫ ꯑꯗꯨꯕꯨ ꯆꯟꯗ꯭ꯔꯒꯤ ꯃꯆꯥ ꯑꯍꯟꯒꯤ ꯃꯁꯛ ꯑꯁꯤꯗꯤ ꯌꯥꯝ ꯅꯨꯡꯁꯤꯃꯤ ꯅꯣꯏꯕꯣ꯫" ꯄꯤꯁꯛꯅ, "ꯅꯨꯡꯁꯤꯕꯗ ꯅꯠꯇꯦꯃꯤ, ꯃꯁꯛꯁꯦ ꯔꯥꯁꯤꯁꯨ ꯆꯗꯨꯝ ꯆꯗꯨꯝꯅꯤ ꯌꯥꯎꯔꯤꯁꯦ꯫" ꯊꯔꯣꯅ, "ꯐꯖꯩ, ꯅꯤꯡꯊꯤꯖꯩ, ꯌꯦꯡꯕꯒꯤ ꯄꯦꯟꯗꯦ ꯃꯁꯛꯁꯦ꯫ ꯂꯥꯏꯒꯤ ꯃꯆꯥꯒ ꯍꯦꯛ ꯃꯥꯜꯂꯤꯗꯀꯣ꯫ ꯑꯩꯗꯤ ꯏꯃꯧꯕꯨ ꯑꯣꯏꯅꯤꯡꯂꯛꯏ꯫" ꯖꯃꯤꯂꯥꯅ, "ꯌꯥꯔꯦ, ꯌꯥꯔꯦ, ꯑꯁꯤꯕꯒꯤ ꯁꯪꯁꯀꯥꯔ ꯌꯥꯎꯕ ꯂꯥꯛꯂꯒ ꯃꯆꯥꯅꯨꯄꯤꯒꯤ ꯏꯃꯧ ꯑꯣꯏꯒꯦꯗ ꯃꯨꯔꯨꯝ ꯃꯨꯔꯨꯝ ꯁꯣꯟꯅꯩꯗꯨꯕꯨ ꯃꯤꯅ ꯎꯔꯒ ꯇꯥꯔꯒ ꯐꯖꯔꯣꯏꯀꯣ꯫" ꯑꯁꯨꯝꯅ ꯁꯪꯁꯀꯥꯔ ꯇꯧꯅꯕꯒꯤ ꯁꯦꯝ ꯁꯥꯔꯤꯉꯩ ꯇꯥꯟꯖꯥꯗ ꯄꯨꯂꯤꯁ ꯈꯔ ꯆꯟꯗ꯭ꯔ ꯍꯣꯏꯗ ꯂꯥꯛꯏ꯫ ꯆꯟꯗ꯭ꯔꯅ, "ꯁꯥꯔ ꯂꯥꯛꯄꯗꯤ ꯀꯔꯤ ꯄꯥꯎ ꯂꯩꯔꯦ?" ꯄꯨꯂꯤꯁ ꯂꯥꯛꯄꯗꯒꯤ ꯂꯩꯔꯝꯂꯤꯕ ꯃꯌꯥꯝꯗꯣ ꯀꯔꯤꯒꯤꯅꯣ ꯍꯥꯏꯗꯨꯅ, ꯀꯔꯤ ꯄꯥꯎ ꯂꯩꯔꯕꯅꯣ ꯍꯥꯏꯗꯨꯅ ꯃꯨꯟꯅ ꯌꯦꯡꯗꯨꯅ ꯂꯩ ꯃꯌꯥꯝꯗꯣ꯫ "ꯌꯥꯔꯗꯤ ꯑꯁ꯭ꯋꯥꯏ ꯐꯥꯎꯕꯗꯪ ꯊꯣꯛꯂꯒ ꯋꯥꯔꯤꯁꯤ ꯁꯥꯟꯅꯁꯤ꯫ ꯃꯌꯥꯝꯁꯤ ꯇꯥꯔꯗꯤ ꯅꯨꯡꯉꯥꯏꯇꯦ꯫ ꯌꯥꯔꯦ, ꯁꯣꯝꯗ ꯊꯣꯛꯁꯤ꯫" ꯌꯥꯏꯒ ꯃꯆꯦꯒꯁꯨ ꯄꯨꯂꯤꯁꯀ ꯃꯄꯥꯒ ꯆꯠꯈꯤꯕ ꯑꯗꯣꯝꯗ ꯏꯟꯅꯔꯤ꯫ ꯃꯣꯏ ꯂꯩꯔꯤꯕ ꯃꯐꯝꯗꯒꯤ ꯈꯤꯇꯪ ꯂꯥꯞꯇꯛꯅ ꯂꯦꯞꯄꯤ ꯃꯆꯤꯟ ꯃꯅꯥꯎ ꯑꯅꯤꯗꯣ꯫ ꯄꯨꯂꯤꯁꯇꯨ ꯅꯨꯡꯉꯥꯏꯇꯅ, "ꯃꯤꯅꯤꯁꯇꯔꯅ 10 ꯂꯥꯛꯁꯦ ꯄꯤꯔꯨꯆꯣ ꯍꯥꯏꯗꯨꯅ ꯊꯤꯜꯂꯛꯄꯅꯤ꯫ ꯌꯥꯔꯗꯤ ꯋꯥꯁꯦ ꯆꯥꯎꯊꯣꯛꯇꯅꯕ ꯍꯥꯏꯔꯤ꯫" "ꯃꯆꯥ ꯐꯠꯇꯕꯅ ꯅꯤꯁꯥ ꯆꯥꯁꯤꯜꯂꯒ ꯒꯥꯔꯤ ꯊꯧꯕꯒꯤ ꯑꯩꯒꯤ ꯅꯨꯄꯤ ꯂꯩꯈꯤꯗ꯭ꯔꯦ꯫ ꯑꯗꯨꯒ ꯃꯆꯥ ꯋꯥꯔꯛꯄꯒꯤ ꯃꯍꯨꯠꯇ ꯑꯩꯒꯤ ꯅꯨꯄꯤꯒꯤ ꯃꯃꯜ ꯑꯣꯏꯅ ꯄꯤꯔꯛꯂꯤꯕꯅꯤꯅꯦ꯫ ꯃꯈꯣꯏꯅ ꯃꯄꯤ ꯃꯄꯥ ꯑꯣꯏꯔꯒ ꯑꯁꯨꯝꯅ ꯇꯧꯔꯕꯗꯤ ꯂꯩꯕꯥꯛꯁꯤ ꯀꯝꯗꯧꯔꯛꯀꯅꯤ? ꯑꯩꯈꯣꯏꯁꯨ ꯄꯦꯟꯗ꯭ꯔꯤꯕꯅꯤ꯫ ꯃꯆꯥꯗꯣ ꯐꯥꯔꯒ ꯋꯥꯔꯛꯅꯤꯡꯂꯤꯕꯅꯤ꯫ ꯑꯗꯨꯕꯨ ꯍꯣꯝ ꯃꯤꯅꯤꯁꯇꯔꯒꯤ ꯃꯆꯥ ꯑꯣꯏꯕꯅ ꯑꯩꯈꯣꯏ ꯈꯨꯠꯁꯦ ꯃꯔꯦꯡ ꯃꯔꯦꯡ ꯆꯠꯂꯕꯁꯨ ꯈꯥꯡꯗꯨꯅ ꯂꯩꯔꯤꯕꯅꯤ꯫" ꯆꯟꯗ꯭ꯔꯅ ꯌꯥꯝ ꯀꯥꯛꯅ, "ꯐꯔꯦ, ꯄꯩꯁꯥꯗꯣ ꯑꯩ ꯂꯧꯖꯔꯣꯏ꯫ ꯃꯤꯅꯤꯁꯇꯔ ꯁꯥꯍꯦꯕꯇ ꯍꯜꯂꯒ ꯄꯤꯕꯤꯈꯣ꯫ ꯑꯗꯨꯒ ꯆꯟꯗ꯭ꯔꯅ ꯑꯁꯨꯝꯅ ꯍꯥꯏꯔꯛꯏ ꯍꯥꯏꯅ ꯅꯣꯏ ꯃꯤꯅꯤꯁꯇꯔꯗꯨꯗ ꯇꯝꯃꯨ꯫ ꯑꯩꯅ ꯅꯪꯒꯤ ꯄꯩꯁꯥ ꯄꯥꯝꯕꯤꯒꯗꯕ ꯅꯠꯇꯦ꯫ ꯃꯇꯝ ꯑꯃꯒꯤ ꯆꯟꯗ꯭ꯔ ꯑꯣꯏꯔꯤ꯫ ꯃꯤꯕꯨ ꯄꯩꯁꯥꯅ ꯂꯩꯕ ꯌꯥꯅꯤ ꯈꯜꯂꯤꯕ ꯀꯣꯛꯇꯣ ꯍꯧꯖꯤꯛ ꯐꯥꯎꯕ ꯍꯜꯂꯝꯗ꯭ꯔꯤ꯫ ꯍꯧꯖꯤꯛ ꯅꯪ ꯃꯉꯥꯏꯔꯦ ꯍꯥꯏꯗꯨꯅ ꯍꯥꯏꯒꯠꯇꯨꯅ ꯆꯠꯂꯤꯕ ꯅꯪꯒꯤ ꯅꯉꯛꯇꯣ ꯊꯨꯗꯦꯛꯄ ꯉꯝꯕ ꯃꯤ ꯁꯣꯏꯗꯅ ꯂꯥꯛꯈꯤꯅꯤ ꯍꯥꯏꯕ ꯈꯪꯖꯤꯜꯂꯨ ꯍꯥꯏꯅ ꯍꯥꯏꯕꯤꯌꯨ꯫" ꯄꯨꯂꯤꯁꯅ ꯆꯟꯗ꯭ꯔꯒꯤ ꯋꯥꯗꯨ ꯇꯥꯕꯗ ꯏꯉꯛ ꯉꯛꯅ, "ꯍꯣꯏ, ꯍꯥꯏꯖꯒꯦ꯫ ꯑꯗꯣ ꯁꯣꯝꯒ ꯃꯤꯅꯤꯁꯇꯔꯒ ꯍꯥꯟꯅ ꯈꯪꯅꯕꯤꯕ꯭ꯔꯥ?" "ꯌꯥꯝ ꯃꯨꯟꯅ ꯈꯪꯅꯖꯩ꯫" ꯄꯨꯂꯤꯁꯇꯨ ꯋꯥ ꯃꯈꯥ ꯇꯥꯅ ꯍꯪꯂꯛꯀꯦ ꯇꯧꯕꯅꯤ, ꯑꯗꯨꯕꯨ ꯆꯟꯗ꯭ꯔꯅ, "ꯌꯥꯔꯦ, ꯅꯈꯣꯏ ꯆꯠꯅꯕ ꯇꯧꯕꯤꯔꯣ꯫ ꯀꯨꯏꯅ ꯂꯩꯊꯔꯕꯗꯤ ꯃꯌꯥꯝꯁꯦ ꯀꯩꯅꯣꯝ ꯈꯜꯂꯅꯤ꯫ ꯍꯣꯏ, ꯑꯗꯨꯗꯤ ꯑꯩꯈꯣꯏ ꯑꯃꯨꯛ ꯊꯣꯛꯈ꯭ꯔꯒꯦ꯫" ꯅꯨꯃꯤꯠꯇꯣ ꯑꯁꯨꯝꯅ ꯃꯃꯥꯒꯤ ꯁꯪꯁꯀꯥꯔ ꯂꯣꯏꯈ꯭ꯔꯦ꯫ ꯌꯥꯏꯁꯨ ꯅꯨꯃꯤꯠ 4-5ꯅꯤ ꯁꯨꯔꯦ ꯁ꯭ꯀꯨꯜ ꯆꯠꯇꯕ꯫ ꯁꯣꯝꯗꯅ ꯍꯦꯟꯊꯣꯏꯕ ꯌꯥꯏꯅ ꯅꯨꯃꯤꯠ 4ꯅꯤ ꯁ꯭ꯀꯨꯜ ꯀꯥꯔꯛꯇꯕꯒꯤ ꯋꯥꯈꯜ ꯅꯨꯡꯉꯥꯏꯖꯔꯝꯗꯦ꯫ ꯀ꯭ꯂꯥꯁꯇ ꯂꯣꯟꯅ ꯂꯣꯟꯅ ꯌꯦꯡꯗꯕ ꯁꯥꯔꯒ ꯌꯦꯡꯖꯕꯅꯤ꯫ ꯑꯗꯨꯕꯨ ꯅꯨꯃꯤꯠ 4 ꯎꯔꯛꯇꯕꯅ ꯃꯁꯥꯗꯣ ꯀ꯭ꯂꯥꯁ ꯇꯧꯕ ꯆꯪꯗ꯭ꯔꯦ꯫ ꯀ꯭ꯂꯥꯁ ꯇꯧꯔꯕ ꯃꯇꯨꯡ ꯇꯤ ꯕ꯭ꯔꯦꯛꯇ ꯍꯦꯟꯊꯣꯏꯕ ꯅꯨꯡꯉꯥꯏꯇꯅ, "ꯇꯥꯃꯣ, ꯌꯥꯏ ꯂꯥꯛꯇ꯭ꯔꯤꯁꯦ ꯀꯩꯒꯤꯅꯣ ꯑꯝꯇ ꯍꯪꯂꯨꯁꯦ ꯑꯍꯨꯝꯁꯤꯗ꯫" "ꯀꯩꯗꯧ ꯍꯪꯗꯣꯏꯅꯣ? ꯃꯥ ꯂꯥꯛꯇꯕꯒꯤ ꯑꯍꯨꯝꯁꯤꯁꯨ ꯇꯨꯃꯤꯟ ꯇꯨꯃꯤꯟ ꯂꯩꯔꯤꯁꯦ ꯐꯠꯇ꯭ꯔꯣ?" ꯁꯥꯌꯣꯟꯅ, "ꯅꯥꯎ, ꯂꯥꯎ, ꯏꯕꯥꯅꯤ ꯍꯪꯂꯨꯁꯦ ꯀꯩꯒꯤꯅꯣ ꯍꯥꯏꯗꯣ꯫" ꯔꯣꯍꯟꯅ, "ꯍꯪꯂꯨꯔꯣ, ꯍꯪꯂꯨꯔꯣ, ꯌꯨꯍꯦꯟꯕ ꯏꯕꯥꯅꯤ ꯁꯤꯗ ꯐꯝꯂꯝꯒꯦ꯫" ꯍꯦꯟꯊꯣꯏꯕꯒ ꯁꯥꯌꯣꯟꯒ ꯅꯨꯄꯤ ꯑꯍꯨꯝꯗꯨꯒꯤ ꯃꯅꯥꯛꯇ ꯂꯥꯛꯑꯝꯃꯤ꯫ ꯁꯥꯌꯣꯟꯅ, "ꯀꯩꯗꯧꯔꯒꯦ? ꯅꯣꯏ ꯑꯍꯨꯝꯁꯦ ꯕꯤꯠꯀ ꯂꯩꯇꯕ ꯃꯥꯜꯂꯤꯀꯣ?" ꯂꯤꯟꯗꯥ ꯅꯨꯡꯉꯥꯏꯇꯅ ꯇꯞꯅ, "ꯎꯝ꯫" ꯍꯦꯟꯊꯣꯏꯕꯅ, "ꯄꯥꯔꯇꯤ ꯁꯨꯗꯕꯒꯤ ꯅꯨꯡꯉꯥꯏꯇꯕ ꯃꯥꯜꯂꯤꯗ ꯅꯣꯏꯁꯦ꯫" ꯍꯦꯂꯦꯟꯅ ꯇꯞꯅ, "ꯍꯣꯏ, ꯑꯗꯨꯏꯅꯤ꯫" ꯁꯥꯌꯣꯟꯅ, "ꯑꯗꯣ ꯌꯥꯏ ꯁ꯭ꯀꯨꯜ ꯂꯥꯛꯇ꯭ꯔꯤꯁꯦ ꯀꯩꯗꯧꯕꯩꯅꯣ?" ꯁꯅꯥꯊꯣꯏꯗ ꯄꯩꯔꯞꯅ, "ꯌꯥꯝ ꯂꯦꯝꯕ ꯁꯥꯔꯤꯉꯩꯗ ꯄꯥꯎꯒꯁꯦ ꯇꯥꯔꯝꯃꯔꯣꯏ ꯅꯣꯏꯗꯤ꯫" ꯁꯥꯌꯣꯟꯅ, "ꯑꯦ, ꯀꯩ ꯍꯥꯏꯅꯤꯡꯉꯤꯕ ꯅꯪꯒꯤ ꯋꯥꯗꯨꯗꯤ?" ꯂꯤꯟꯗꯥꯅ, "ꯅꯣꯏ ꯃꯔꯤꯗꯤ ꯒ꯭ꯌꯥꯟ ꯇꯥꯔꯤꯉꯩ, ꯃꯌꯥꯝꯒ ꯂꯣꯏꯅꯗ꯭ꯔꯤꯉꯩ, ꯐꯣꯟꯒꯗꯣ ꯇꯨꯃꯤꯟꯅ ꯄꯥꯏꯗꯕꯅꯤꯅ ꯒ꯭ꯔꯨꯞꯇ ꯃꯌꯥꯝꯅ ꯀꯔꯤ ꯍꯥꯏꯅꯔꯤ ꯍꯥꯏꯕꯗꯣ ꯇꯥꯔꯝꯃꯣꯏꯅꯦ꯫" ꯍꯦꯟꯊꯣꯏꯕ ꯅꯣꯡꯃꯤ ꯅꯣꯡꯃꯤ, "ꯍꯣꯏꯕ, ꯍꯣꯏꯕ, ꯅꯣꯏꯅ ꯍꯥꯏꯗꯣ ꯆꯨꯝꯃꯦꯕ꯫ ꯑꯩꯈꯣꯏꯁꯨ ꯒ꯭ꯌꯥꯟ ꯇꯥꯁꯤꯟꯅꯔꯤꯉꯩꯗ ꯐꯣꯟꯁꯨ ꯄꯥꯏꯍꯧꯗ꯭ꯔꯦ, ꯃꯌꯥꯝꯅꯁꯨ ꯍꯥꯏꯕꯤꯔꯛꯇ꯭ꯔꯦ꯫ ꯑꯗꯣ ꯀꯔꯤ ꯀꯔꯤ ꯍꯥꯏꯅꯔꯤꯅꯣ ꯅꯣꯏꯅ ꯍꯥꯏꯔꯛꯑꯣ꯫" ꯍꯦꯂꯦꯟ ꯅꯨꯡꯉꯥꯏꯇꯅ, "ꯌꯥꯏꯒꯤ ꯃꯃꯥꯗꯣ ꯂꯩꯈꯤꯗ꯭ꯔꯦ, ꯅꯨꯃꯤꯠ ꯅꯤꯅꯤ ꯁꯨꯔꯦ꯫" ꯍꯦꯟꯊꯣꯏꯕ ꯅꯨꯡꯉꯥꯏꯇꯅ, "ꯀꯃꯥꯏꯅ ꯇꯧꯔꯒ ꯂꯩꯇ꯭ꯔꯤꯅꯣ ꯍꯥꯏꯁꯦ?" ꯂꯤꯟꯗꯥꯅ, "ꯒꯥꯔꯤꯅ ꯊꯣꯝꯕꯅꯤ꯫ ꯍꯣꯁꯄꯤꯇꯥꯜꯗ ꯃꯇꯝ ꯈꯔ ꯂꯩꯀꯠꯅꯔꯝꯃꯤ, ꯑꯗꯨꯕꯨ ꯑꯁꯣꯛꯄꯅ ꯍꯦꯟꯕꯅ ꯀꯟꯕ ꯉꯝꯗꯅ ꯂꯩꯈꯤꯗꯕꯅꯤ꯫" ꯁꯅꯥꯊꯣꯏꯅ, "ꯍꯣꯏ, ꯃꯃꯥꯕꯨꯗꯤ ꯍꯥꯏꯅ ꯍꯥꯏꯅ ꯂꯩꯈꯤꯗ꯭ꯔꯦ, ꯀꯩꯁꯨ ꯈꯜꯂꯒꯨꯝꯁꯦ꯫ ꯑꯩꯅ ꯌꯥꯝ ꯅꯨꯡꯉꯥꯏꯇ꯭ꯔꯤꯗꯤ ꯃꯅꯥꯎꯅꯨꯄꯥ ꯅꯣꯡꯂꯩ ꯈꯣꯝꯕꯗꯣ ꯃꯈꯣꯡ ꯇꯦꯛꯑꯦ꯫ ꯀꯩꯒꯨꯝꯕ ꯌꯥꯝ ꯍꯦꯟꯖꯤꯟꯅ ꯁꯣꯛꯈ꯭ꯔꯗꯤ ꯀꯛꯄ ꯌꯥꯕꯒꯤ ꯐꯤꯕꯝꯗ ꯂꯩ ꯍꯥꯏ꯫" ꯁꯥꯌꯣꯟꯗꯤ ꯋꯥꯗꯨ ꯇꯥꯕꯗ ꯃꯄꯤ ꯇꯥꯔꯝꯃꯤ꯫ ꯄꯨꯈꯤꯅꯤ ꯍꯥꯏꯕꯒꯤ ꯇꯨꯃꯤꯟꯅ ꯇꯩꯊꯣꯛ꯫ ꯁꯥꯌꯣꯟ ꯅꯨꯡꯉꯥꯏꯇꯅ, "ꯌꯥꯝ ꯅꯨꯡꯉꯥꯏꯇꯦ ꯄꯥꯎꯁꯦ ꯇꯥꯕꯗ꯫ ꯑꯗꯣ ꯌꯥꯏꯗꯤ ꯃꯇꯝ ꯈꯔ ꯀꯥꯔꯛꯂꯔꯣꯏꯅꯦ ꯁ꯭ꯀꯨꯜꯗꯤ꯫" ꯂꯤꯟꯗꯥꯅ, "ꯍꯌꯦꯡꯗꯒꯤ ꯂꯥꯛꯀꯅꯤ ꯍꯥꯏꯕꯅꯤ꯫" ꯍꯦꯟꯊꯣꯏꯕ ꯅꯨꯡꯉꯥꯏꯇꯅ, "ꯃꯅꯥꯎꯅꯨꯄꯥ ꯁꯣꯛꯄꯅꯤꯅ ꯂꯥꯛꯇꯧ ꯃꯥꯟꯗ꯭ꯔꯦꯗ꯫ ꯃꯣꯏꯁꯦꯅ ꯁ꯭ꯀꯨꯜ ꯀꯥꯔꯣ, ꯀ꯭ꯂꯥꯁ ꯃꯥꯡꯍꯟꯒꯅꯨ ꯍꯥꯏꯌꯦ ꯍꯥꯏꯕꯅꯤ꯫ ꯑꯗꯨꯅ ꯍꯌꯦꯡꯗꯒꯤ ꯂꯥꯛꯀꯅꯤ꯫" "ꯑꯗꯨꯗꯤ ꯐꯔꯦ, ꯅꯣꯏꯁꯨ ꯆꯥ ꯊꯛꯂꯣ, ꯑꯩꯈꯣꯏꯁꯨ ꯊꯛꯂꯨꯈꯤꯒꯦ꯫" ꯅꯨꯄꯤ ꯑꯍꯨꯝꯗꯣ ꯆꯞ ꯃꯥꯟꯅꯅ, "ꯍꯣꯏ꯫" ꯍꯦꯟꯊꯣꯏꯕꯒ ꯁꯥꯌꯣꯟꯒ ꯆꯠꯈꯤꯕꯒ ꯁꯅꯥꯊꯣꯏꯅ, "ꯑꯅꯤꯁꯤꯅ ꯌꯥꯏ ꯂꯥꯛꯇꯕꯒꯤ ꯌꯥꯝ ꯍꯪꯂꯤꯁꯤꯅ ꯀꯔꯤ ꯈꯜꯂꯤꯖꯥꯠꯅꯣ?" ꯍꯦꯂꯦꯟꯅ, "ꯌꯨꯍꯦꯟꯕꯅ ꯍꯪꯉꯨꯆꯣ ꯊꯥꯔꯤ ꯑꯣꯏꯔꯝꯅꯤ, ꯃꯥꯅ ꯍꯪꯂꯗꯤ ꯈꯪꯈ꯭ꯔꯅꯤ ꯀꯥꯏꯅ ꯍꯥꯏꯕꯒꯤ꯫" ꯁꯣꯝꯗꯅ ꯌꯨꯍꯦꯟꯕꯒ ꯔꯣꯍꯟꯒꯗꯤ ꯅꯣꯛ ꯅꯣꯛꯇꯅ ꯆꯥ ꯊꯛꯂꯤ꯫ ꯁꯥꯌꯣꯟꯒ ꯍꯦꯟꯊꯣꯏꯕꯅ ꯅꯨꯡꯉꯥꯏꯇꯅ ꯂꯥꯛꯄ ꯎꯕꯗ ꯔꯣꯍꯟꯅ ꯍꯥꯏꯔꯛꯏ, "ꯀꯩꯗꯧꯔꯒꯦ? ꯅꯕꯥꯅꯤ ꯃꯥꯏꯊꯣꯡꯒ ꯅꯨꯡꯉꯥꯏꯇꯅ ꯍꯜꯂꯛꯏꯁꯤꯅ?" ꯍꯦꯟꯊꯣꯏꯕꯅ, "ꯌꯥꯏꯒꯤ ꯃꯃꯥꯗꯣ ꯒꯥꯔꯤ ꯑꯦꯛꯁꯤꯗꯦꯟꯗ ꯂꯩꯇ꯭ꯔꯦ ꯍꯥꯏ꯫ ꯑꯗꯨꯒ ꯃꯅꯥꯎ ꯅꯨꯄꯥꯗꯨꯁꯨ ꯃꯈꯣꯡꯗꯣ ꯀꯛꯄ ꯌꯥꯕꯒꯤ ꯐꯤꯕꯝꯗ ꯂꯩ ꯍꯥꯏ꯫" ꯌꯨꯍꯦꯟꯕꯒ ꯔꯣꯍꯟꯒꯁꯨ ꯄꯥꯎꯗꯨ ꯇꯥꯕꯗ ꯈꯔꯗꯤ ꯅꯨꯡꯉꯥꯏꯖꯔꯝꯗꯦ꯫ ꯁꯥꯌꯣꯟꯅ, "ꯁꯔ ꯆꯟꯗ꯭ꯔꯗꯣ ꯌꯥꯝ ꯋꯥꯔꯝꯅꯤꯀꯣ?" ꯌꯨꯍꯦꯟꯕ ꯁꯥꯌꯣꯟꯗꯣ ꯃꯄꯨꯛꯅꯤꯡ ꯅꯨꯡꯁꯤꯔꯦ ꯍꯥꯏꯕ ꯈꯪꯉꯤ꯫ ꯋꯥꯈꯜ ꯈꯔ ꯌꯥꯡꯊꯣꯛꯅꯕ ꯌꯨꯍꯦꯟꯕꯅ ꯐꯥꯒꯤ ꯇꯥꯔꯞ ꯇꯧꯅ ꯍꯥꯏꯔꯛꯏ, "ꯁꯤꯅꯤ꯫ ꯃꯤꯑꯣꯏꯕꯒꯤ ꯄꯨꯟꯁꯤ ꯍꯥꯏꯁꯦ ꯇꯝꯕ ꯉꯝꯕ ꯅꯠꯇꯦ꯫ ꯀꯅꯥꯅ ꯈꯪꯉꯤ, ꯍꯌꯦꯡ ꯑꯩ ꯂꯩꯈꯤꯗꯕꯁꯨ꯫" ꯔꯣꯍꯟꯗ ꯁꯥꯎꯅ, "ꯇꯥꯅꯤꯡꯗꯦꯀꯣ, ꯐꯠꯇꯦ ꯑꯗꯨꯃꯥꯏꯅ ꯍꯥꯏꯅꯨ꯫" "ꯍꯣꯏ, ꯐꯠꯇꯦꯕꯨꯗꯤ ꯈꯪꯉꯤ꯫ ꯑꯗꯣ ꯃꯤꯑꯣꯏꯕꯒꯤ ꯄꯨꯟꯁꯤꯁꯦ ꯇꯝꯕ ꯉꯝꯗꯦ꯫ ꯑꯗꯨꯅ ꯑꯔꯦꯝꯕꯗ ꯃꯇꯝ ꯃꯥꯡꯍꯟꯕ ꯌꯥꯗꯦ꯫ ꯃꯇꯝꯁꯦ ꯂꯤꯛꯅ, ꯃꯐꯝ ꯆꯥꯅ ꯆꯥꯅ ꯁꯤꯖꯤꯟꯅꯁꯦ ꯍꯥꯏꯕꯅꯤꯗ꯫" ꯃꯇꯝꯁꯨ ꯈꯔ ꯍꯧꯈ꯭ꯔꯦ꯫ ꯆꯟꯗ꯭ꯔꯒꯤ ꯃꯆꯥꯅꯨꯄꯥꯁꯨ ꯏꯁꯣꯔꯅ ꯆꯥꯟꯕꯤꯗꯨꯅ ꯃꯈꯣꯡꯗꯨ ꯀꯛꯇ꯭ꯔꯦ, ꯌꯣꯠ ꯐꯨꯝꯗꯨꯅ ꯂꯩꯔꯤ꯫ ꯊꯣꯏ, ꯅꯣꯏ ꯑꯦꯛꯖꯥꯝ ꯍꯥꯏꯗꯣꯛꯑꯦ꯫ ꯂꯤꯛꯂꯥꯏꯅ ꯈꯪꯅꯤꯡꯅ, "ꯕꯕꯥ, ꯑꯩꯒꯤ ꯔꯤꯖꯜ ꯀꯃꯥꯏ ꯇꯧꯒꯦ?" "ꯏꯆꯥꯗꯤ ꯊꯥꯔꯠ ꯄꯣꯖꯤꯁꯟꯗ ꯌꯥꯎꯔꯦꯅꯦ꯫" ꯂꯤꯛꯂꯥꯏ ꯃꯃꯤꯠꯇꯒꯤ ꯃꯄꯤ ꯇꯥꯔꯛꯏ, ꯑꯗꯨꯒ ꯃꯃꯥ ꯅꯤꯡꯁꯤꯡꯂꯛꯏ꯫ "ꯏꯃꯥ, ꯅꯆꯥ ꯊꯥꯔꯠ ꯄꯣꯖꯤꯁꯟꯗ ꯌꯥꯎꯔꯦ꯫ ꯏꯃꯥꯅ ꯍꯥꯏꯕꯗꯣ ꯅꯆꯥꯅ ꯄꯥꯡꯊꯣꯛꯂꯦ꯫ ꯅꯪ ꯀꯔꯤꯒꯤ ꯍꯔꯥꯎꯕ ꯄꯥꯎꯁꯤ ꯇꯥꯅꯤꯡꯗꯕꯒꯤ ꯆꯠꯂꯤꯕꯅꯣ, ꯏꯃꯥ?" "ꯊꯣꯏ, ꯌꯥꯔꯦ, ꯌꯥꯔꯦ, ꯌꯥꯝ ꯍꯦꯟꯅꯁꯨ ꯈꯟꯖꯤꯜꯂꯅꯨ꯫ ꯑꯗꯨꯝꯅ ꯅꯣꯏꯅ ꯈꯟꯖꯤꯜꯂꯕꯗꯤ ꯕꯕꯥꯗꯤ ꯀꯔꯝꯅ ꯇꯧꯒꯅꯤ?" ꯆꯟꯗ꯭ꯔ ꯇꯥꯔꯛꯂꯤꯕ ꯃꯄꯤꯗꯨ ꯇꯩꯊꯣꯛꯂꯒ ꯃꯈꯥ ꯇꯥꯔꯛꯏ꯫ "ꯏꯆꯥ ꯊꯣꯏ, ꯅꯪ ꯃꯈꯥꯁꯦ ꯅꯅꯦꯒꯤ ꯃꯅꯥꯛꯇ ꯇꯧꯒꯦ ꯍꯥꯏꯔꯤꯕ꯭ꯔꯥ?" "ꯕꯕꯥ, ꯁꯤꯗ ꯁꯨꯝ ꯇꯧꯔꯒꯦ꯫ ꯅꯅꯥꯎꯒꯤ ꯐꯤꯕꯝꯁꯤꯗ ꯑꯩ ꯌꯨꯝꯗ ꯂꯩꯕꯅ ꯐꯒꯅꯤ ꯈꯜꯂꯤ, ꯕꯕꯥ꯫" "ꯐꯔꯦ, ꯐꯔꯦ꯫ ꯑꯗꯨꯗꯤ ꯀꯣꯂꯦꯖ ꯑꯃ ꯍꯦꯛꯇꯗ ꯑꯩ ꯃꯤꯡ ꯆꯟꯕꯤꯔꯒꯦꯀꯣ꯫" "ꯍꯣꯏ, ꯕꯕꯥ꯫ ꯑꯗꯣ ꯑꯩ ꯉꯁꯤꯗꯤ ꯋꯥ ꯑꯃꯇ ꯍꯪꯒꯦ꯫" "ꯏꯆꯥ ꯊꯣꯏ, ꯀꯩ ꯋꯥꯅꯣ ꯍꯪꯉꯨ꯫" "ꯑꯩꯈꯣꯏ ꯅꯦꯅꯦꯅ ꯃꯅꯤꯄꯨꯔ ꯊꯣꯛꯁꯤ ꯌꯥꯗ꯭ꯔꯤꯁꯦ ꯀꯩꯒꯤꯅꯣ? ꯏꯃꯥ ꯂꯩꯇ꯭ꯔꯦ, ꯅꯅꯥꯎ ꯃꯈꯣꯡ ꯇꯦꯛꯂꯦ ꯍꯥꯏꯔ ꯐꯥꯎꯕ ꯂꯥꯛꯑꯣ ꯌꯥꯗ꯭ꯔꯤꯁꯦ ꯀꯩꯒꯤꯅꯣ, ꯕꯕꯥ?" "ꯁꯨꯝ ꯅꯣꯏꯅ ꯀꯞꯄꯗꯣ ꯌꯦꯡꯕ ꯉꯝꯃꯣꯏ ꯍꯥꯏꯕꯒꯤ ꯑꯣꯏꯔꯝꯅꯤꯗ, ꯊꯣꯏ꯫" "ꯑꯗꯨꯒꯤ ꯃꯥꯟꯗꯦ꯫ ꯑꯩꯈꯣꯏꯅ ꯁꯤ ꯌꯧꯅ ꯋꯥꯔꯒ ꯃꯥꯅ ꯑꯥꯗ ꯂꯩꯐꯝ ꯊꯣꯛꯇꯦ꯫ ꯁꯤꯗ ꯂꯥꯛꯐꯝ ꯊꯣꯛꯑꯦ, ꯕꯕꯥ꯫" "ꯈꯪꯗꯦꯗ, ꯃꯥꯒꯤ ꯃꯥꯒꯤ ꯋꯥꯈꯜꯅꯤ꯫" "ꯕꯕꯥ, ꯅꯦꯅꯦꯒꯤ ꯄꯨꯟꯁꯤꯗ ꯅꯣꯏꯒ ꯌꯥꯅꯈꯤꯗꯕꯒ ꯂꯩꯕ꯭ꯔꯥ? ꯅꯆꯥꯗ ꯋꯥ ꯂꯣꯠꯄꯤꯒꯅꯨ, ꯁꯦꯡꯅ ꯍꯥꯏꯕꯤꯌꯨ, ꯕꯕꯥ꯫" "ꯅꯅꯦꯅ ꯃꯅꯤꯄꯨꯔꯗ ꯊꯣꯛꯂꯛꯑꯔꯣꯏ ꯍꯥꯏꯗꯨꯅ ꯋꯥꯁꯛꯈꯤ, ꯑꯗꯨꯏꯅꯤ꯫" "ꯀꯩꯒꯤꯅꯣ, ꯕꯕꯥ, ꯑꯗꯨꯗꯤ?" "ꯅꯅꯦꯅ ꯂꯩꯁꯥꯔꯤꯉꯩꯒꯤ ꯋꯥꯔꯤꯅꯤ, ꯑꯩꯈꯣꯏꯅꯒ ꯄꯥꯈꯪ ꯑꯣꯏꯔꯤꯉꯩꯒꯤ ꯋꯥꯔꯤꯅꯤ꯫" "ꯕꯕꯥ, ꯑꯗꯨꯗꯤ ꯋꯥꯔꯤꯗꯨ ꯂꯤꯕꯤꯌꯣ꯫" "ꯍꯧꯖꯤꯛꯇꯤ ꯂꯤꯕ ꯌꯥꯗ꯭ꯔꯤ꯫" "ꯕꯕꯥ, ꯅꯆꯥ ꯌꯥꯝꯅ ꯈꯪꯅꯤꯡꯉꯤ꯫ ꯋꯥꯔꯤꯗꯣ ꯑꯝꯇ ꯂꯤꯕꯤꯌꯣꯕ꯫" "ꯀꯩꯒꯨꯝꯕ ꯅꯪꯅ ꯅꯅꯦꯁꯦ ꯌꯨꯝꯗ ꯄꯨꯔꯛꯄ ꯉꯝꯂꯕ, ꯃꯇꯝꯗꯨꯗ ꯏꯄꯥꯅ ꯋꯥꯔꯤꯗꯣ ꯁꯣꯏꯗꯅ ꯂꯤꯒꯅꯤ꯫" ꯂꯤꯛꯂꯥꯏ ꯃꯄꯥꯅ ꯂꯤꯒꯅꯤ ꯍꯥꯏꯕꯁꯨ ꯊꯥꯖꯗ꯭ꯔꯦ, ꯃꯔꯝꯗꯤ ꯃꯥꯅ ꯍꯪꯂꯤꯕ ꯋꯥꯍꯪꯁꯤ ꯃꯅꯦꯗ ꯅꯨꯡꯇꯤꯒꯤ ꯍꯪꯗꯨꯅ ꯂꯥꯛꯂꯕ ꯋꯥꯅꯤ꯫ ꯇꯝꯐꯥꯅ ꯄꯥꯎꯈꯨꯝ ꯄꯤꯔꯛꯇ꯭ꯔꯕ ꯋꯥꯔꯤꯅꯤ꯫ "ꯕꯕꯥ, ꯑꯩꯅ ꯅꯦꯅꯦꯕꯨ ꯁꯣꯏꯗꯅ ꯌꯨꯝꯗ ꯄꯨꯔꯛꯀꯅꯤ ꯅꯣꯡꯃꯗꯤ꯫ ꯃꯇꯝꯗꯨꯗ ꯕꯕꯥꯅ ꯋꯥꯔꯤꯗꯣ ꯂꯤꯕꯤꯌꯨꯀꯣ꯫" "ꯂꯤꯒꯅꯤ, ꯏꯄꯥꯅ ꯁꯣꯏꯗꯅ ꯂꯤꯒꯅꯤ꯫" "ꯕꯕꯥ, ꯑꯩ ꯆꯥꯛ ꯊꯣꯡꯗꯣꯛꯂꯨꯔꯒꯦ꯫ ꯀꯩ ꯌꯦꯟꯁꯥꯡ ꯊꯣꯡꯉꯨꯒꯦ?" "ꯀꯩꯅꯣ ꯀꯩꯅꯣ, ꯏꯆꯥꯅ ꯆꯥꯅꯤꯡꯕ ꯊꯣꯡꯉꯨ꯫ ꯅꯅꯥꯎꯗꯤ ꯇꯨꯝꯂꯤꯕ꯭ꯔꯥ?" "ꯇꯨꯝꯃꯤꯌꯦ ꯕꯕꯥ꯫ ꯃꯁꯥꯗꯣ ꯋꯥꯏ, ꯉꯥꯏꯍꯥꯛ ꯄꯣꯊꯥꯒꯦ ꯍꯥꯏꯕꯗꯒꯤ ꯇꯨꯝꯍꯟꯈꯤꯕꯅꯦ ꯑꯩꯅ꯫" "ꯐꯔꯦ ꯐꯔꯦ, ꯑꯗꯣ ꯌꯥꯝ ꯀꯨꯏꯅꯗꯤ ꯇꯨꯝꯍꯜꯂꯨꯔꯅꯨ, ꯍꯣꯔꯦꯟ ꯅꯨꯃꯤꯗꯥꯡ ꯇꯨꯝꯕ ꯌꯥꯈꯤꯔꯣꯏ ꯑꯃꯨꯛ꯫" "ꯍꯣꯏ ꯕꯕꯥ꯫" ꯃꯇꯝꯁꯨ ꯑꯁꯨꯝ ꯑꯁꯨꯝ ꯍꯧꯖꯤꯟꯈ꯭ꯔꯦ꯫ ꯂꯤꯛꯂꯥꯏꯁꯨ ꯃꯄꯥꯅ ꯀꯣꯂꯦꯖ ꯑꯃꯗ ꯃꯃꯤꯡ ꯆꯟꯕꯤꯔꯦ꯫ ꯉꯁꯤꯗꯤ ꯀꯣꯂꯦꯖ ꯀꯥꯕ ꯍꯧꯕ ꯅꯨꯃꯤꯠꯅꯤ꯫ ꯖꯦꯝꯁꯅ, "ꯏꯇꯥꯎ, ꯅꯨꯄꯤꯕꯨ ꯐꯖꯕꯕꯨ ꯀꯥꯕ ꯏꯎ ꯎꯗꯦꯗ꯫" ꯃꯣꯅꯤꯁꯅ, "ꯏꯇꯥꯎ, ꯍꯥꯏꯁꯨ ꯍꯥꯏꯕꯅꯦ, ꯉꯁꯥꯏꯗꯒꯤ ꯑꯥꯔꯠꯁ ꯁ꯭ꯇ꯭ꯔꯤꯝꯗ ꯑꯃꯨꯛ, ꯁꯥꯏꯟꯁꯇ ꯑꯃꯨꯛ ꯂꯦꯞ, ꯍꯧꯖꯤꯛꯅ ꯀꯃꯔꯁ ꯁ꯭ꯇ꯭ꯔꯤꯝꯗ ꯑꯃꯨꯛ ꯂꯦꯞꯄꯕꯨ ꯃꯁꯛ ꯐꯖꯕ ꯅꯪꯅ ꯈꯣꯏꯗꯥꯕ ꯑꯝꯇ ꯍꯦꯛ ꯎꯗ꯭ꯔꯤꯕꯣ?" ꯔꯣꯀꯤꯅ, "ꯊꯦꯡꯅꯗꯕꯩ ꯅꯠꯇ꯭ꯔꯣ ꯉꯁꯥꯏꯗꯤ ꯌꯦꯡꯉꯤꯁꯦ?" ꯖꯦꯝꯁꯅ, "ꯑꯗꯣ ꯏꯇꯥꯎ, ꯅꯪꯅ ꯍꯣꯝ ꯃꯤꯅꯤꯁꯇꯔꯒꯤ ꯃꯆꯥ ꯑꯣꯏꯔꯒ ꯃꯄꯥꯟꯂꯝꯒꯤ ꯀꯣꯂꯦꯖꯇ ꯀꯥꯒꯦꯗꯤ ꯍꯥꯏꯗꯦ, ꯃꯅꯤꯄꯨꯔꯒꯤ ꯀꯣꯂꯦꯖꯇ ꯀꯥꯔꯤꯁꯤꯕꯨ ꯀꯩꯒꯤꯅꯣ? ꯑꯩꯒ ꯑꯣꯏꯔꯗꯤꯕ ꯑꯇꯣꯞꯄ ꯀꯟꯇ꯭ꯔꯤꯗꯕꯨ ꯇꯝꯂꯨꯔꯅꯤ꯫" ꯃꯣꯅꯤꯁꯅ, "ꯍꯦ ꯒꯙꯥ, ꯅꯪꯗꯤ ꯈꯪꯉꯣꯏꯌꯦ ꯑꯃꯁꯤꯅ ꯁꯤꯗ ꯂꯥꯛꯏꯕꯒꯤ ꯃꯔꯝꯁꯦ꯫ ꯑꯗꯨꯕꯨ ꯀꯩꯒꯤꯅꯣ ꯍꯥꯏꯌꯨꯗꯅ꯫" ꯔꯣꯀꯤꯅ, "ꯑꯩꯅ ꯁꯤꯗ ꯀꯥꯔꯗꯤ ꯑꯩꯅ ꯇꯧꯅꯤꯡꯕꯗ ꯇꯧꯔꯅꯤ꯫ ꯍꯥꯏꯗꯤ ꯑꯩꯅ ꯅꯩꯅꯤꯡꯕ ꯃꯑꯣꯡꯗ ꯅꯩꯕꯗ ꯀꯅꯥꯅ ꯊꯤꯡꯕꯤꯗꯧꯔꯦ? ꯀꯅꯥꯁꯨ ꯀꯩꯝꯇ ꯍꯥꯏꯕ ꯉꯝꯃꯣꯏꯅꯦ, ꯏꯄꯥꯅ ꯃꯤꯅꯤꯁꯇꯔꯅꯤꯅ꯫ ꯑꯇꯣꯞꯄꯗ ꯅꯩꯔꯗꯤ ꯏꯄꯥꯗꯣ ꯃꯅꯤꯄꯨꯔ ꯃꯤꯅꯤꯁꯇꯔꯅꯤ ꯍꯥꯏꯔꯨꯔꯁꯨ ꯀꯩꯝ ꯀꯥꯟꯅꯔꯣꯏꯅꯦ꯫" ꯖꯦꯝꯁꯅ, "ꯆꯨꯝꯃꯤꯅꯦ ꯅꯪ ꯍꯥꯏꯗꯣ꯫ ꯆꯨꯝꯗ꯭ꯔꯗꯤ ꯊꯥ ꯈꯔꯒꯤ ꯃꯃꯥꯡꯗꯁꯨ ꯑꯩꯅ ꯌꯨꯁꯦ ꯐꯨꯜꯗ ꯊꯛꯂꯒ ꯃꯤ ꯑꯅꯤ ꯊꯣꯝꯗꯠꯄꯅꯦ꯫" "ꯑꯦ, ꯑꯗꯨꯗꯤ ꯀꯃꯥꯏꯅ ꯇꯧꯔꯕ?" ꯔꯣꯀꯤ ꯎꯁꯤꯠꯇꯕꯒꯤ ꯃꯤꯅꯣꯛꯇ, "ꯑꯃꯅ ꯁꯤꯔꯦꯗꯅ꯫ ꯑꯩꯈꯣꯏ ꯐꯥꯗꯔꯅ 10 ꯂꯥꯈ ꯄꯤꯁꯜꯂꯦ꯫ ꯑꯗꯨꯗꯩꯗꯤ ꯀꯩꯝ ꯍꯥꯏꯔꯛꯇ꯭ꯔꯦ꯫ ꯁꯤꯅꯤ ꯏꯄꯥꯅ ꯍꯣꯝ ꯃꯤꯅꯤꯁꯇꯔ ꯑꯣꯏꯕꯒꯤ ꯀꯥꯟꯅꯕ ꯍꯥꯏꯁꯦ꯫ ꯑꯗꯨꯗꯤ ꯑꯩꯈꯣꯏꯁꯨ ꯅꯪꯒ ꯇꯤꯟꯅꯔꯤꯉꯩꯁꯤꯗ ꯈꯔ ꯅꯩꯍꯧ ꯇꯥꯔꯦꯅꯦ꯫" "ꯕꯨꯗꯨ, ꯅꯍꯥꯟꯗꯩ ꯑꯩꯅ ꯍꯧꯕꯤꯔꯤꯗꯨꯅꯦ꯫ ꯅꯣꯏꯅ ꯌꯥꯗ꯭ꯔꯤ ꯅꯠꯇ꯭ꯔꯣ? ꯀꯥꯟꯅꯗꯦ, ꯅꯨꯄꯤ ꯐꯖꯕ ꯌꯦꯡꯉꯨ꯫" ꯃꯣꯅꯤꯁꯅ, "ꯑꯃ ꯂꯩꯔꯦ, ꯑꯃ ꯂꯩꯔꯦ꯫" ꯃꯣꯅꯤꯁ ꯃꯌꯥ ꯀꯥꯗꯨꯅ ꯅꯨꯄꯤꯗꯨ ꯌꯦꯡꯂꯤ꯫ "ꯋꯥꯎ!" ꯔꯣꯀꯤꯅ, "ꯑꯁꯤꯗꯤ ꯐꯖꯔꯦꯍꯦ꯫" ꯖꯦꯝꯁꯅ, "ꯍꯦꯔꯣꯏꯟ ꯑꯇꯣꯝꯕꯤ ꯀꯥꯏꯗꯣ ꯑꯣꯏꯔꯖꯥꯠꯂꯣ?" ꯃꯣꯅꯤꯁꯅ, "ꯏꯃꯥꯅ ꯄꯣꯛꯄꯗꯒꯤ ꯑꯁꯨꯃꯥꯏꯅ ꯐꯖꯕ ꯅꯨꯄꯤꯒ ꯎꯗ꯭ꯔꯤ꯫ ꯀꯩ ꯈꯨꯐꯖꯅꯣ ꯁꯤꯗꯤ?" ꯔꯣꯀꯤꯅ, "ꯑꯁꯤꯗꯤ ꯑꯩꯒꯤ ꯑꯣꯏꯗ ꯌꯥꯗ꯭ꯔꯦ꯫ ꯂꯥꯛꯑꯣ, ꯃꯃꯤꯡ ꯍꯪꯂꯨꯁꯤ꯫" ꯅꯨꯄꯤ ꯑꯍꯨꯝꯗꯨꯅ ꯂꯝꯄꯥꯛꯇ ꯐꯝꯗꯨꯅ ꯂꯩꯔꯤꯕ ꯃꯐꯝꯗꯨꯗ ꯅꯨꯄꯥ ꯑꯍꯨꯝꯗꯨ ꯂꯥꯛꯏ꯫ ꯔꯣꯀꯤ ꯎꯁꯤꯠꯇꯅ, "ꯍꯦ ꯃꯌꯥꯏ ꯊꯪꯕꯤ, ꯅꯪ ꯃꯤꯡ ꯀꯩ ꯀꯧꯒꯦ?" ꯅꯨꯄꯤꯗꯨ ꯈꯨꯝꯗꯦ, ꯍꯟꯅ ꯐꯥꯎꯕ ꯌꯦꯡꯗꯦ꯫ ꯃꯣꯅꯤꯁꯅ, "ꯚꯥꯏ, ꯃꯅꯥ ꯄꯪꯂꯖꯥꯠꯂꯣ? ꯅꯠꯇ꯭ꯔꯒ ꯃꯔꯣꯜ ꯊꯣꯛꯇꯕꯤ ꯑꯣꯏꯔꯖꯥꯠꯂꯣ? ꯑꯁ, ꯃꯁꯛ ꯈꯨꯐꯖ ꯑꯁꯤꯒ ꯌꯥꯝ ꯅꯨꯡꯉꯥꯏꯕꯤꯗꯦꯃꯤ꯫" ꯅꯨꯄꯥ ꯑꯍꯨꯝꯗꯣ ꯎꯁꯤꯠꯇꯅ ꯅꯣꯛꯂꯤ꯫ ꯔꯣꯀꯤꯅ, "ꯃꯅꯥ ꯄꯪꯂꯁꯨ ꯃꯔꯣꯟ ꯊꯣꯛꯇ꯭ꯔꯁꯨ ꯑꯩꯗꯤ ꯃꯥ ꯄꯥꯝꯃꯤ꯫ ꯑꯩꯒꯤ ꯑꯣꯏꯔꯅꯤ ꯚꯥꯏ꯫" ꯊꯥꯖꯗ ꯁꯥꯎꯔꯞꯅ, "ꯌꯥꯝ ꯎꯁꯤꯠꯇ꯭ꯔꯤꯔꯣ ꯅꯣꯏꯒꯤꯁꯦ?" ꯃꯣꯅꯤꯁꯅ, "ꯍꯦ, ꯅꯪꯒꯤ ꯃꯤꯡ ꯍꯪꯕꯁꯨ ꯅꯠꯇꯦ, ꯅꯪ ꯂꯧꯅꯤ ꯍꯥꯏꯕꯁꯨ ꯅꯠꯇꯦ, ꯑꯗꯨꯒ ꯅꯪꯅ ꯏꯁꯧ ꯂꯥꯡꯉꯤꯗꯨꯅ ꯀꯔꯤꯅꯣ?" ꯔꯣꯀꯤꯗ ꯁꯥꯎꯔꯒ, "ꯍꯦ, ꯆꯕꯦꯡ ꯆꯕꯦꯡ ꯌꯥꯝ ꯉꯥꯡꯂꯛꯀꯅꯨ꯫ ꯅꯃꯥꯟꯅꯕꯤꯁꯦ ꯃꯃꯤꯡ ꯀꯔꯤ ꯀꯧꯒꯦ ꯍꯥꯏꯔꯣ ꯁꯠ ꯁꯠ꯫" "ꯑꯗꯨꯛ ꯆꯥꯎꯈꯠꯇꯕ ꯅꯪꯉꯣꯟꯗ ꯏꯃꯥꯟꯅꯕꯤꯒꯤ ꯃꯤꯡ ꯍꯥꯏꯗꯧ ꯅꯠꯇꯦ꯫" ꯔꯣꯀꯤꯗ ꯁꯥꯎꯔꯒ ꯀꯟꯅ ꯂꯥꯎꯔꯛꯏ, "ꯁꯤ ꯁꯛꯊꯤꯕꯤ! ꯅꯪꯅ ꯂꯥꯎꯔꯒ ꯑꯩꯈꯣꯏꯅ ꯀꯤꯗꯣꯏ ꯃꯥꯟꯕ꯭ꯔꯥ ꯍꯥ?" ꯊꯣꯏꯅꯥꯎ ꯄꯥꯈꯠꯅ, "ꯆꯠꯁꯤ ꯂꯥꯛꯑꯣ ꯊꯥꯖ, ꯃꯥꯟꯅꯧꯔꯅꯨ꯫" ꯅꯨꯄꯤ ꯑꯍꯨꯝꯗ ꯆꯠꯀꯦ ꯇꯧꯏ꯫ ꯔꯣꯀꯤꯅ ꯄꯥꯝꯂꯤꯕ ꯅꯨꯄꯤꯗꯨꯒꯤ ꯈꯨꯗꯥꯡꯗꯨ ꯐꯥꯏ꯫ "ꯍꯦ, ꯅꯪ ꯆꯠꯈꯤꯕ ꯌꯥꯔꯣꯏ, ꯅꯃꯤꯡ ꯍꯥꯏꯔꯝꯗꯅ꯫" "ꯊꯥꯗꯣꯛꯑꯣ, ꯊꯥꯗꯣꯛꯑꯣ ꯑꯩꯒꯤ ꯈꯨꯠꯁꯦ, ꯊꯥꯗꯣꯛꯑꯣ ꯍꯥꯏꯕꯅꯦ꯫ ꯅꯪꯒꯤꯁꯦ ꯃꯤ ꯎꯁꯤꯠꯇ꯭ꯔꯤꯔꯥ? ꯃꯌꯥꯝ ꯇꯥꯅꯕ ꯀꯣꯏꯂꯥꯎ ꯂꯥꯎꯔꯥ?" ꯅꯨꯄꯤꯗꯨꯒꯤ ꯋꯥꯗꯨꯗ ꯅꯨꯄꯥ ꯑꯍꯨꯝꯗꯣ ꯎꯁꯤꯠꯇꯅ ꯅꯣꯛꯂꯤ꯫ "ꯅꯪꯅ ꯐꯅ ꯂꯥꯎꯔꯒ ꯀꯅꯥꯁꯨ ꯀꯩꯁꯨ ꯇꯧꯕ ꯉꯝꯂꯣꯏ ꯑꯩꯉꯣꯟꯗ꯫ ꯑꯩꯁꯦ ꯍꯣꯝ ꯃꯤꯅꯤꯁꯇꯔꯒꯤ ꯃꯆꯥꯅꯨꯄꯥ ꯔꯣꯀꯤꯅꯤ, ꯔꯣꯀꯤ꯫" "ꯅꯄꯥꯅ ꯃꯤꯅꯤꯁꯇꯔ ꯑꯣꯏ ꯍꯥꯏꯔꯒ ꯅꯪꯕꯨ ꯀꯤꯕꯤꯒꯗꯧꯕ ꯅꯨꯄꯤꯗꯣ ꯑꯩꯗꯤ ꯅꯠꯇꯦ꯫" ꯋꯥꯗꯣ ꯍꯥꯏꯔꯒ ꯔꯣꯀꯤꯒꯤ ꯃꯃꯥꯏꯗ ꯅꯨꯄꯤꯗꯨꯅ ꯈꯨꯄꯥꯛꯅ ꯊꯥꯏ꯫ ꯔꯣꯀꯤ ꯁꯥꯎꯅ ꯅꯨꯄꯤꯗꯨꯗ ꯈꯨꯄꯥꯛꯅ ꯊꯥꯒꯦ ꯇꯧꯕꯗ ꯅꯨꯄꯥ ꯑꯃꯅ ꯃꯈꯨꯠꯇ ꯐꯥꯏ꯫ "ꯑꯣꯏ, ꯅꯪ ꯀꯅꯥꯅꯣ? ꯑꯩ ꯈꯨꯠ ꯐꯥꯏꯁꯦ ꯅꯪ ꯀꯅꯥꯅꯣ ꯍꯥꯏꯌꯣ꯫" ꯅꯨꯄꯥꯗꯨꯅ ꯔꯣꯀꯤꯒꯤ ꯃꯊꯕꯥꯛꯇ ꯈꯣꯡꯄꯥꯛꯅ ꯀꯥꯎꯈꯤ꯫ ꯔꯣꯀꯤꯗ ꯂꯩꯃꯥꯏꯗ ꯂꯣꯡꯅ ꯇꯥꯏ꯫ ꯅꯨꯄꯥꯗꯨꯅ ꯁꯥꯎꯅ, "ꯑꯣꯏ, ꯑꯩꯒꯤ ꯃꯤꯡ ꯅꯤꯡꯊꯦꯝ꯫ ꯅꯨꯄꯤꯕꯨ ꯑꯗꯨꯛ ꯎꯁꯤꯠꯇꯕ ꯃꯑꯣꯡꯗ ꯇꯧꯕ ꯒꯤꯐꯅꯤ ꯑꯩꯒꯤ ꯀꯤꯛꯇꯣ꯫"